ꯃꯌꯥꯝ ꯄꯨꯝꯅꯃꯛꯄꯨ ꯇꯔꯥꯝ ꯅꯣꯛꯆꯔꯤ ꯉꯁꯤꯒꯤ ꯚꯤꯗꯤꯑꯣ ꯑꯁꯤ ꯑꯩꯅ ꯁꯥꯡꯗꯅꯕ ꯍꯥꯏꯗꯅ ꯑꯩꯒꯤ ꯔꯦꯀꯣꯔꯗꯤꯡ ꯑꯁꯤꯗ ꯌꯥꯎꯕ ꯒꯦꯞꯁꯤꯡ ꯌꯥꯔꯤꯃꯈꯩ ꯇꯦꯟꯁꯟꯅꯕ ꯍꯥꯏꯗꯅ ꯀꯛꯊꯠꯆꯕꯅꯤ ꯇꯥꯕ ꯅꯨꯡꯉꯥꯏꯕꯤꯗ꯭ꯔꯒꯁꯨ ꯍꯥꯏꯕꯤꯔꯛꯎ ꯃꯇꯨꯡ ꯇꯥꯔꯛꯄ ꯚꯤꯗꯤꯑꯣ ꯁꯦꯝꯃꯛꯄꯗ ꯚꯤꯗꯤꯑꯣ ꯈꯔ ꯁꯥꯡꯖꯔꯕꯁꯨ ꯇꯥꯕ ꯅꯨꯡꯉꯥꯏꯅꯕ ꯁꯨꯝ ꯁꯦꯝꯖꯔꯛꯀꯦ ꯑꯩ ꯍꯥꯏꯕ ꯏꯁꯥꯁꯤ ꯍꯤꯡꯉꯤ ꯍꯥꯏꯗꯅ ꯄꯪꯍꯤꯡꯗ ꯍꯤꯡꯕꯒꯤ ꯃꯍꯨꯠꯇ ꯑꯩꯒꯤ ꯏꯇꯤꯛ ꯏꯒꯨꯟ ꯑꯣꯏꯕ ꯌꯥꯕ ꯑꯩꯒꯤ ꯍꯤꯁꯇ꯭ꯔꯤꯒꯤ ꯃꯍꯩꯁꯤꯡ ꯑꯁꯤ ꯈꯪꯖꯤꯟꯕꯗ ꯈꯔꯗꯪ ꯑꯣꯏꯔꯕꯁꯨ ꯀꯥꯟꯅꯒꯗ꯭ꯔꯥ ꯍꯥꯏꯅ ꯈꯟꯖꯩ ꯉꯁꯤꯒꯤ ꯇꯣꯄꯤꯛ ꯑꯁꯤ ꯏꯄꯥꯒꯨꯝꯂꯕ ꯑꯣꯖꯥ ꯗꯅꯤꯒꯤ ꯋꯥꯍꯩꯁꯤꯡꯗꯒꯤ ꯅꯝꯅ ꯂꯧꯊꯣꯛꯆꯔꯛꯄꯅꯤ ꯑꯣꯖꯥ ꯗꯅꯤ ꯁꯪꯁꯀ꯭ꯔꯤꯠꯇꯒꯤ ꯍꯧꯔꯛꯄꯅꯤ ꯀꯣꯟꯅꯊꯪꯗ ꯃꯩꯇꯩ ꯀꯟꯁꯤ ꯍꯥꯏꯕꯒꯤ ꯋꯥꯈꯜꯂꯣꯟꯗ ꯂꯥꯛꯈꯤꯕꯅꯤ ꯑꯀꯨꯞꯄ ꯋꯥꯔꯣꯜ ꯑꯣꯖꯥꯒꯤ ꯁ꯭ꯄꯤꯆꯇ ꯃꯌꯦꯛ ꯁꯦꯡꯅ ꯌꯥꯎꯔꯤꯕꯅꯤ ꯑꯩꯅ ꯃꯇꯦꯛ ꯑꯁꯤ ꯄꯟꯖꯔꯝꯕꯒꯤ ꯃꯔꯝꯁꯤ ꯑꯣꯖꯥꯒꯤ ꯁ꯭ꯄꯤꯆꯇ ꯑꯣꯖꯥꯅ ꯍꯥꯏꯌꯦ ꯑꯣꯖꯥꯅ ꯈꯪꯉꯨꯔꯤꯕ ꯍꯤꯟꯗꯨꯒꯤ ꯁꯤꯂꯣꯛ ꯃꯌꯥꯝꯗꯨꯗꯤ ꯃꯤꯒꯤ ꯑꯣꯏꯔꯝꯂꯦ ꯏꯁꯥꯒꯤꯗꯤ ꯑꯃꯠꯇ ꯌꯥꯎꯔꯝꯗ꯭ꯔꯦ ꯑꯗꯨꯅ ꯑꯣꯖꯥꯕꯨ ꯃꯤꯊꯤꯕꯣꯡ ꯀꯧꯕꯤꯌꯨ ꯍꯥꯏꯗꯅ ꯀꯔꯤꯒꯤ ꯃꯤꯒꯤꯗ ꯊꯤꯒꯠꯂꯒ ꯄꯪꯄꯣꯡꯗ ꯄꯣꯡꯉꯦ ꯍꯥꯏꯕꯒꯤ ꯑꯩꯅ ꯁ꯭ꯋꯥꯏꯗ ꯍꯥꯏꯖꯅꯤꯡꯕꯁꯤ ꯑꯣꯖꯥꯕꯨ ꯑꯩꯅ ꯊꯧꯒꯜꯂꯣꯟ ꯌꯥꯎꯗ꯭ꯔꯕ ꯋꯥꯍꯩ ꯑꯗꯨ ꯀꯧꯕꯒꯤ ꯏꯇꯤꯛ ꯂꯩꯖꯗꯦ ꯑꯗꯨꯕꯨ ꯀꯪꯂꯩꯄꯥꯛꯇ ꯄꯣꯛꯂꯒ ꯀꯪꯂꯩꯄꯥꯛꯇ ꯆꯥꯎꯔꯒ ꯅꯣꯏ ꯃꯩꯇꯩꯁꯤꯡꯁꯦ ꯍꯥꯏꯗꯅ ꯍꯥꯏꯕ ꯉꯝꯕ ꯃꯤꯑꯣꯏ ꯈꯔ ꯂꯩꯔꯤ ꯃꯤꯑꯣꯏꯁꯤꯡ ꯑꯗꯨꯗ ꯑꯩꯅ ꯍꯥꯏꯖꯅꯤꯡꯕꯗꯤ ꯋꯥꯈꯜ ꯑꯃꯇꯪ ꯈꯟꯕꯤꯌꯨ ꯍꯥꯏꯖꯅꯤꯡꯕꯅꯤ ꯍꯤꯟꯗꯨ ꯆꯠꯂꯨꯕꯗꯒꯤ ꯃꯥꯡꯖꯕꯁꯤꯡ ꯈꯖꯤꯛꯇꯪ ꯄꯟꯖꯔꯛꯀꯦ ꯄꯨꯌꯥ ꯃꯩ ꯊꯥꯕ ꯍꯥꯏꯕꯁꯤ ꯏꯄꯥ ꯏꯄꯨ ꯍꯤꯡꯅ ꯃꯩꯅ ꯊꯥꯕꯒ ꯆꯞ ꯃꯥꯟꯅꯩ ꯍꯥꯏꯖꯅꯤꯡꯉꯤ ꯃꯔꯝꯗꯤ ꯄꯨꯌꯥ ꯃꯩ ꯊꯥꯈꯤꯕꯅ ꯏꯄꯥ ꯏꯄꯨꯅ ꯀꯨꯏꯅ ꯍꯤꯡꯅꯅꯕꯅꯤ ꯍꯥꯏꯗꯅ ꯊꯝꯕꯤꯔꯝꯕ ꯍꯤꯁꯇ꯭ꯔꯤꯗꯨ ꯃꯨꯊꯠꯈ꯭ꯔꯕꯅꯤ ꯄꯨꯌꯥꯁꯤꯡ ꯑꯗꯨ ꯃꯩ ꯊꯥꯗꯣꯛꯈ꯭ꯔꯕꯅꯤꯅ ꯁꯥꯟꯇꯗꯥꯁꯅ ꯂꯤꯅꯤꯡꯕ ꯋꯥꯔꯤ ꯁꯦꯝꯖꯤꯜꯂꯒ ꯂꯤꯕꯗ ꯑꯅꯧꯕ ꯍꯤꯁꯇ꯭ꯔꯤ ꯑꯃ ꯁꯦꯝꯈ꯭ꯔꯤꯕꯅꯤ ꯀꯪꯂꯩꯄꯥꯛ ꯀꯧꯔꯝꯕꯗꯒꯤ ꯂꯩꯕꯥꯛꯁꯤ ꯃꯅꯤꯃꯨꯛꯇ ꯌꯥꯝꯅ ꯂꯩꯕ ꯂꯝꯗꯝꯅꯤ ꯍꯥꯏꯖꯤꯟꯗꯨꯅ ꯃꯅꯤꯄꯨꯔ ꯑꯣꯟꯊꯣꯛꯈ꯭ꯔꯤꯕꯅꯤ ꯔꯥꯝ ꯀ꯭ꯔꯤꯁꯅꯗꯒꯤ ꯍꯧꯔꯛꯄ ꯍꯤꯁꯇ꯭ꯔꯤ ꯑꯣꯟꯊꯣꯛꯈ꯭ꯔꯕꯅꯤ ꯂꯝꯁꯤꯡꯗ ꯏꯔꯣꯜꯅ ꯊꯣꯜꯂꯝꯕꯁꯤꯡ ꯃꯨꯊꯠꯂꯒ ಮಿರೋಲ್ನ ꯊꯣꯟꯖꯤꯟꯈ꯭ꯔꯤꯕꯅꯤ ಮಿರೋಲ್ನ ꯊꯣꯜꯂꯨꯕꯗꯒꯤ ꯏꯔꯝꯗꯝ ꯃꯤꯌꯥꯟꯆꯥꯁꯤꯡꯅ ꯃꯔꯝꯗꯝꯅꯤ ꯍꯥꯏꯗꯅ ꯀ꯭ꯂꯦꯝ ꯇꯧꯔꯛꯄꯒꯤ ꯋꯥꯔꯤ ꯂꯩ ꯏꯃꯤꯡꯁꯤꯡꯗꯁꯨ ꯌꯦꯡꯁꯤ ꯏꯔꯣꯜꯅ ꯊꯣꯟꯕꯅ ꯀꯌꯥ ಮಿರೋಲ್ನ ꯊꯣꯟꯕꯅ ꯀꯌꯥ ꯍꯥꯏꯗꯅ ꯇꯪꯈꯥꯏ ꯑꯃ ꯍꯦꯟꯅ ꯃꯁꯥꯒꯤ ꯃꯃꯤꯡꯒꯤ ꯋꯥꯍꯟꯊꯣꯛ ꯈꯪꯗꯕ ꯃꯤꯑꯣꯏ ꯑꯣꯏꯔꯝꯒꯗꯧꯔꯤꯕꯅꯤ ꯑꯩꯒꯤ ꯃꯤꯡꯁꯤ ꯀꯩ ꯍꯥꯏꯔꯤꯕꯅೋ ꯍꯥꯏꯗꯅ ꯉꯥꯎꯔꯒ ꯂꯩꯒꯗꯧꯔꯤꯕꯅꯤ ꯏꯔꯣꯜꯅ ꯊꯣꯜꯂꯕꯗꯤ ꯋꯥꯍꯟꯊꯣꯛ ꯂꯥꯏꯅ ꯍꯥꯏꯕ ꯉꯝꯒꯅꯤ ꯏꯃꯥ ꯏꯄꯥꯅ ꯑꯩꯈꯣꯏꯕꯨ ꯀꯔꯝꯕ ꯃꯤꯑꯣꯏ ꯑꯣꯏꯍꯟꯅꯤꯡꯕꯒꯦ ꯍꯥꯏꯕꯗꯨ ꯈꯪꯒꯅꯤ ꯏꯃꯥ ꯏꯄꯥꯅ ꯑꯩꯈꯣꯏꯒꯤ ꯃꯤꯡ ꯊꯣꯟꯕꯗ ꯑꯩꯈꯣꯏꯕꯨ ꯃꯥꯏ ꯄꯥꯛꯅꯕ ꯌꯥꯏꯐꯅꯕ ꯄꯨꯟꯁꯤ ꯅꯨꯡꯁꯥꯡꯅꯕ ꯑꯗꯨꯒꯨꯝꯕꯒꯤ ꯋꯥꯈꯜꯂꯣꯟꯗ ꯊꯣꯜꯂꯤ ꯀꯨꯆꯨꯒꯤ ꯃꯑꯣꯡ ꯌꯦꯡꯉꯒ ꯊꯣꯜꯂꯤ ꯄꯣꯛꯄꯒꯤ ꯃꯇꯝ ꯌꯦꯡꯉꯒ ꯊꯣꯜꯂꯤ ꯑꯁꯨꯝꯅ ꯏꯔꯣꯜꯅ ꯊꯣꯜꯂꯝꯃꯕꯗꯤ ꯋꯥꯍꯟꯊꯣꯛ ꯁꯠ ꯂꯥꯎꯅ ꯈꯪꯕ ꯉꯝꯅꯤ ꯃꯤꯔꯣꯜꯅ ꯊꯣꯜꯂꯝꯕꯗꯒꯤ ꯋꯥꯍꯟꯊꯣꯛ ꯈꯪꯗꯕꯅ ꯑꯌꯥꯝꯕ ꯑꯣꯏꯔꯝꯒꯅꯤ ꯃꯈꯥ ꯇꯥꯔꯛꯄꯗ ꯍꯤꯁꯇ꯭ꯔꯤ ꯃꯨꯊꯠꯂꯦ ꯂꯝꯃꯤꯠ ꯇꯨꯃꯤꯠ ꯑꯣꯟꯊꯣꯛꯈ꯭ꯔꯦ ꯅꯨꯡꯇꯤꯒꯤ ꯁꯤꯖꯤꯟꯅꯕ ꯋꯥꯍꯩ ꯋꯥꯇꯥ ꯋꯥꯔꯣꯜ ꯀꯌꯥ ꯑꯃ ꯑꯣꯟꯊꯣꯛꯈ꯭ꯔꯕꯅꯤ ꯑꯗꯨꯕꯨ ꯍꯤꯟꯗꯨ ꯆꯪꯉꯛꯈ꯭ꯔꯤꯕꯁꯤ ꯀꯝꯗꯧꯅꯅꯣ ꯏꯗ ꯏꯌꯥꯟ ꯆꯪꯉꯛꯄꯗꯒꯤꯅꯤ ꯃꯁꯤꯒꯤ ꯋꯥꯔꯤ ꯑꯁꯤꯅ ꯑꯇꯣꯞꯄ ꯚꯤꯗꯤꯑꯣ ꯑꯃꯗ ꯍꯥꯞꯆꯔꯛꯀꯦ ꯍꯤꯟꯗꯨ ꯂꯥꯏꯅꯤꯡ ꯂꯧꯍꯟꯅꯕ ꯍꯣꯠꯅꯔꯛꯄꯁꯤꯗ ꯃꯤꯌꯥꯟ ꯅꯤꯡꯊꯧ ꯄꯥꯝꯍꯩꯕꯅ ꯃꯩꯇꯩ ꯏꯄꯥ ꯏꯄꯨ ꯏꯃꯥ ꯏꯕꯦꯟ ꯀꯌా ꯇꯥꯊꯤꯅ ꯍꯥꯠꯈ꯭ꯔꯕꯅꯤ ꯑꯅꯧꯕ ꯃꯟꯇ꯭ꯔ ꯀꯌా ꯇꯝꯕꯤ ꯍꯩꯇ꯭ꯔꯒꯅ ꯆꯩꯔꯥꯛ ꯐꯪꯍꯜꯂꯤ ꯏꯌꯦꯛ ꯁꯂꯥꯏ 8 ꯒꯣꯇ꯭ꯔ ꯑꯣꯟꯊꯣꯛꯈ꯭ꯔꯦ ꯃꯥꯏꯆꯧꯁꯤꯡ ꯍꯨꯟꯇꯣꯛꯈ꯭ꯔꯦ ꯑꯩꯒ꯭ꯌꯥꯁꯤꯡꯅ ꯑꯦꯁꯦꯝꯕ꯭ꯂꯤ ꯄꯥꯏꯈ꯭ꯔꯦ ꯆꯤꯡꯗ ꯂꯩꯕ ꯏꯄꯥ ꯏꯄꯨ ꯏꯃꯥ ꯏꯕꯦꯟ ꯃꯌꯥꯝ ꯑꯃ ꯅꯤꯡꯊꯧ ꯎꯅꯖꯒꯦ ꯍꯥꯏꯗꯅ ꯂꯥꯛꯄꯗ ꯃꯥꯡꯉꯦ ꯍꯥꯏꯗꯅ ꯆꯪꯍꯟꯈꯤꯗꯕꯒꯤ ꯋꯥꯔꯤ ꯂꯩ ꯃꯗꯨ ꯍꯤꯟꯗꯨ ꯆꯠꯂꯨꯕꯗꯒꯤꯅꯤ ꯑꯗꯨꯗꯒꯤ ꯁꯥꯎꯈꯤꯕꯗꯨꯅ ꯆꯤꯡꯒꯤ ꯏꯆꯤꯜ ꯏꯅꯥꯎ ꯍꯧꯖꯤꯛ ꯐꯥꯎꯕ ꯁꯥꯎꯔꯤ ꯁꯥꯎꯕ ꯇꯥꯕꯅꯤ ꯃꯥꯡꯉꯦ ꯍꯥꯏꯔꯗꯤ ꯒꯧꯔꯤꯌꯥ ꯆꯠꯄꯁꯤꯡꯁꯨ ꯃꯉꯥꯏꯔꯦ ꯀꯪꯂꯥꯗ ꯔꯥꯁꯂꯤꯂꯥꯒꯤ ꯖꯒꯣꯏ ꯁꯥꯐꯝ ꯁꯥꯒꯅꯤ ꯍꯥꯏꯕꯗ ꯃꯊꯣꯡ ꯆꯥꯗꯕ ꯊꯕꯛꯅꯤ ꯍꯥꯏꯔꯨꯕꯗꯒꯤ ꯁꯥꯎꯕ ꯂꯥꯏꯚ ꯇꯦꯂꯤꯚꯤꯖꯟꯗ ꯊꯦꯡꯅꯈ꯭ꯔꯕꯅꯤ ꯒꯧꯔꯤꯌꯥ ꯆꯠꯄ ꯍꯧꯖꯤꯛꯁꯨ ꯅꯍꯥꯗꯁꯨ ꯂꯩꯔꯤ ꯑꯩꯅ ꯍꯥꯏꯖꯅꯤꯡꯕꯗꯤ ꯏꯃꯥꯟꯅꯕꯒꯤ ꯕꯥꯏꯛ ꯐꯖꯕ ꯀꯥꯔ ꯐꯖꯕꯗꯨ ꯉꯥꯏꯍꯥꯛ ꯋꯥꯏꯔꯨꯔꯕꯁꯨ ꯑꯗꯣꯝ ꯑꯗꯣꯝꯒꯤ ꯑꯣꯏꯖꯔꯒꯦ ꯍꯪꯁꯤ ꯌꯥꯕ꯭ꯔꯥ ꯌꯦꯡꯁꯤ ꯀꯩꯁꯨ ꯌꯥꯔꯛꯂꯣꯏ ꯑꯍꯜ ꯂꯃꯟꯁꯤꯡꯗꯨꯗꯤ ꯆꯨꯈ꯭ꯔꯦ ꯃꯩꯔꯥ ꯃꯨꯊꯠꯄꯗꯣ ꯋꯥꯔꯅꯤ ꯅꯍꯥꯁꯤꯡ ꯑꯩꯈꯣꯏꯗꯤ ꯂꯥꯏꯔꯤꯛ ꯂꯥꯏꯁꯨ ꯐꯖꯅ ꯍꯩꯔꯕꯅꯤ ꯄꯦꯇ꯭ꯔꯣꯇꯤꯖꯝꯒꯤ ꯁꯩꯔꯦꯡ ꯂꯥꯏꯔꯤꯛ ꯇꯝꯕꯗ ꯌꯥꯎꯈ꯭ꯔꯕꯅꯤ ꯍꯤꯁꯇ꯭ꯔꯤꯒꯤ ꯃꯇꯥꯡꯗ ꯂꯥꯏꯔꯤक ꯇꯝꯕꯗ ꯈꯔ ꯃꯈꯩꯗꯤ ꯌꯥꯎꯈ꯭ꯔꯕꯅꯤ ꯃꯄꯥꯟ ꯂꯝꯗ ꯆꯠꯊꯣꯛ ꯆꯠꯁꯤꯟ ꯇꯧꯕ ꯅꯍꯥꯁꯤꯡꯅ ꯍꯦꯜꯂꯝꯒꯅꯤ ꯈꯟꯖꯩ ꯃꯄꯥꯟ ꯂꯝꯗ ꯆꯠꯄꯗꯗꯤ ꯑꯩ ꯃꯅꯤꯄꯨꯔꯗꯒꯤꯅꯤ ꯑꯩ ꯃꯩꯇꯩꯅꯤ ꯍꯥꯏꯔꯝꯒꯅꯤ ꯃꯩꯇꯩ ꯀꯟꯁꯤ ꯍꯥꯏꯔꯒꯗꯤ ꯅꯣꯏ ꯃꯩꯇꯩꯁꯦ ꯃꯔꯩ ꯌꯥꯝꯅ ꯌꯦꯠꯂꯤ ꯍꯦꯛ ꯍꯥꯏꯕ ꯃꯩꯇꯩꯒꯤ ꯑꯣꯏꯕ ꯊꯕꯛ ꯊꯧꯔꯝ ꯀꯌꯥ ꯃꯋꯥ ꯂꯧꯕꯤꯗꯕ ꯂꯥꯏꯔꯤꯛ ꯂꯥꯏꯁꯨ ꯂꯣꯏꯅ ꯍꯩꯔꯕꯅꯤ ꯂꯩꯄꯥꯛ ꯑꯃꯒꯤ ꯆꯥꯎꯈꯠꯄ ꯍꯥꯏꯕꯁꯤ ꯏꯁꯥꯒꯤ ꯀꯜꯆꯔ ꯔꯤꯂꯤꯖꯟ ꯌꯥꯎꯗꯕ꯭ꯔꯥ ꯍꯪꯖꯒꯦ ꯏꯄꯥ ꯏꯄꯨꯁꯤꯡꯅ ꯍꯥꯏꯔꯝꯃꯤ ꯊꯕꯛ ꯇꯧꯕꯗ ꯇꯤꯜ ꯑꯅꯤꯔꯛ ꯌꯣꯠꯊꯧ ꯍꯥꯏꯗꯅ ꯍꯧꯖꯤꯛꯇꯤ ꯇꯤꯜ ꯑꯅꯤꯔꯛ ꯌꯣꯠꯊꯔꯒ ꯋꯥꯈꯜ ꯈꯜꯂꯁꯤ ꯑꯅꯤꯔꯛ ꯌꯣꯠꯊꯕꯗ ꯋꯥꯈꯜ ꯇꯥꯗ꯭ꯔꯒꯅ ꯑꯍꯨꯝꯂꯛ ꯌꯣꯠꯊꯔꯁꯤ ꯅꯠꯇ꯭ꯔꯒꯗꯤ ꯆꯍꯤ 10ꯒꯤ ꯃꯇꯨꯡꯗ ꯁꯃꯨ ꯃꯈꯣꯡꯗ ꯃꯤ ꯂꯦꯞꯐꯝ ꯂꯩꯔꯔꯣꯏ गीता शास्त्र मयेक सिंह लाउरमी करी हाइनो लावी भगवान श्री कृष्णना अर्जुन हाइरमी इता अर्जुन स्वधर्मे निधनं श्रेयो पराधर्मं भयावहो स्वधर्मे निधनं श्रेयो मसा मसागी लाइनिंग मसा मसागी धर्म दबु थादोक्तना परधर्मं भयावहो मीगी धर्मन फैयेन खल्लदना मीगी लाइनिंग मीगी धर्म दुद संग इब सिंह दबु ओबदे इता अर्जुन कृष्ण इना भयावहो ओंथोक्न कीगरे हाइना मना अर्जुन द ताकबिरमी अनुदे कोई मितेना हिंदू गौरांग निंगना राधे हा कृष्णा द्वयामो गाने पोथदन कपूरी सिबु कृष्णन नुंसिरमगद्रा किरमगद्रा हाइबदुनिना नाइन थमजनिंगिसि असुक सेंगना गीता शास्त्रना लाउरमब सिबु करिगिनो आबा खोइना हंजन हंजन पंगदुरिसि मीगी लाइरिक तुना मयेक सेंगना ताकबिरमे तौरुनु यारोयेदन
ꯃꯇꯥꯡ ꯁ꯭ꯋꯥꯏꯗ ꯇꯦꯟꯁꯤꯟꯖꯒꯦ ꯁꯕꯁꯀ꯭ꯔꯥꯏꯕ ꯇꯧꯕ ꯀꯥꯎꯕꯤꯒꯅꯨ ꯑꯋꯥꯠ ꯑꯄꯥ ꯀꯃꯦꯟꯇ ꯃꯦꯟꯁꯤꯟꯕꯤꯔꯝꯃꯨ ꯃꯇꯨꯡ ꯇꯥꯔꯛꯄ ꯚꯤꯗꯤꯑꯣꯁꯤꯡ ꯊꯥꯒꯠꯂꯛꯄꯗ ꯚꯤꯗꯤꯑꯣ ꯑꯗꯨꯕꯨ ꯊꯥꯒꯠꯂꯛꯏ ꯈꯪꯕꯤꯅꯕ ꯕꯦꯜ ꯑꯥꯏꯀꯣꯟ ꯅꯝꯕ ꯀꯥꯎꯕꯤꯒꯅꯨ ꯌꯥꯏꯐꯔꯦ